ꯍꯤꯕꯥꯀꯨꯁꯥ꯫ ꯍꯤꯕꯥꯀꯨꯁꯥ, ꯖꯥꯄꯅꯤꯁ ꯋꯥꯍꯩꯅꯤ꯫ ꯈꯣꯟꯊꯣꯛ ꯃꯔꯤꯒꯤ ꯋꯥꯍꯩꯁꯤꯗ ꯖꯥꯄꯅꯤꯁ ꯑꯃꯠꯇꯅ ꯀꯥꯎꯕ ꯉꯝꯂꯔꯣꯏꯗꯕ ꯑꯀꯤ ꯇꯨꯖꯨꯡꯕꯒꯤ ꯑꯃꯗꯤ ꯀꯥꯏꯅ ꯃꯩꯆꯥꯛꯀꯤ ꯆꯩꯅꯥ ꯀꯌꯥ ꯂꯣꯠꯂꯤ꯫ ꯉꯁꯤꯒꯤ ꯇꯦꯜꯂꯕ ꯄꯥꯎꯗꯝ ꯑꯁꯤꯗ ꯍꯪꯒꯠꯇꯨꯅ ꯅꯤꯡꯁꯤꯡꯃꯤꯟꯅꯁꯤ 1945ꯀꯤ ꯅꯥꯒꯥꯁꯥꯀꯤ ꯑꯃꯗꯤ ꯍꯤꯔꯣꯁꯤꯃꯥꯒꯤ ꯎꯐꯨꯜ ꯊꯥꯡꯂꯕ ꯂꯩꯃꯥꯏꯒꯤ ꯏꯇꯤꯍꯥꯁ ꯈꯔ ꯑꯃꯗꯤ ꯍꯤꯕꯥꯀꯨꯁꯥ ꯀꯌꯥꯒꯤ ꯄꯥꯎꯗꯝ꯫ 1939ꯗ ꯁꯦꯀꯦꯟ ꯋꯥꯔꯜ ꯋꯥꯔ ꯍꯧꯔꯦ꯫ ꯍꯤꯠꯂꯔꯒꯤ ꯂꯨꯆꯤꯡ ꯃꯈꯥꯗ ꯅꯥꯖꯤ ꯖꯔꯃꯅꯤꯅ ꯑꯦꯇꯣꯃꯤꯛ ꯈꯨꯠꯂꯥꯏ ꯁꯥꯕ ꯍꯧꯈ꯭ꯔꯦ ꯍꯥꯏꯗꯨꯅ ꯌꯨꯅꯥꯏꯇꯦꯗ ꯁ꯭ꯇꯦꯠꯁꯅ ꯄꯥꯎ ꯐꯪꯈꯤ꯫ 1940ꯗꯒꯤꯗꯤ ꯃꯈꯣꯏꯁꯨ ꯍꯤꯔꯝꯁꯤꯗ ꯔꯤꯁꯔꯆ ꯍꯧꯔꯦ꯫ ꯈꯨꯠꯂꯥꯏ ꯑꯁꯤꯒꯤ ꯑꯍꯥꯟꯕ ꯃꯥꯏ ꯄꯥꯛꯄ ꯆꯥꯡꯌꯦꯡ ꯖꯨꯂꯥꯏ 1945ꯇ ꯃꯦꯛꯁꯤꯀꯣꯒꯤ ꯃꯔꯨꯚꯨꯃꯤ ꯃꯔꯛꯇ ꯄꯥꯡꯊꯣꯛꯈꯤ꯫ ꯑꯗꯨꯕꯨ ꯍꯤꯠꯂꯔꯗꯤ ꯑꯦꯄ꯭ꯔꯤꯜꯗ ꯂꯩꯈꯤꯗ꯭ꯔꯦ꯫ ꯆꯌꯣꯜ ꯐꯥꯗ꯭ꯔꯤꯉꯩ ꯅꯥꯖꯤ ꯑꯥꯔꯃꯤꯁꯨ ꯁꯔꯦꯟꯗꯔ ꯇꯧꯔꯛꯇꯨꯅ ꯖꯔꯃꯟ ꯃꯥꯏꯊꯤꯈ꯭ꯔꯦ꯫ ꯍꯧꯖꯤꯛꯇꯤ ꯖꯔꯃꯟꯒ ꯃꯥꯌꯣꯛꯅꯅꯕ ꯁꯦꯝꯈꯤꯕ ꯑꯦꯇꯣꯃꯤꯛ ꯕꯣꯝ ꯁꯤꯖꯤꯟꯅꯐꯝ ꯂꯩꯇ꯭ꯔꯦ꯫ ꯑꯗꯨꯗꯤ ꯀꯔꯝꯅ ꯃꯥꯂꯦꯝ ꯃꯃꯥꯡꯗ, ꯃꯔꯨꯑꯣꯏꯅ ꯁꯣꯚꯤꯌꯦꯠ ꯌꯨꯅꯤꯌꯟꯒꯤ ꯃꯃꯥꯡꯗ ꯇꯝꯊꯤꯔꯕ ꯈꯨꯠꯂꯥꯏ ꯑꯁꯤꯒꯤ ꯃꯄꯨ ꯌꯨꯅꯥꯏꯇꯦꯗ ꯁ꯭ꯇꯦꯠꯁꯅ ꯑꯣꯏꯔꯦ ꯍꯥꯏꯕꯁꯤ ꯈꯪꯍꯟꯒꯅꯤ? ꯅꯥꯀꯜ ꯑꯃꯔꯣꯝꯗꯅ ꯄꯦꯁꯤꯐꯤꯛ ꯃꯥꯏꯀꯩꯗꯗꯤ ꯂꯥꯟ ꯀꯜꯂꯤ꯫ ꯊꯧꯅꯥ ꯐꯅ ꯃꯔꯩꯕꯥꯛꯀꯤꯗꯃꯛ ꯆꯣꯡꯊꯣꯛꯇꯨꯅ ꯂꯥꯟꯊꯦꯡꯅꯔꯤꯕ ꯖꯄꯥꯟ ꯂꯥꯟꯃꯤꯗ ꯀꯅꯥꯝꯇꯅ ꯍꯦꯟꯖꯤꯟꯕ ꯉꯝꯗ꯭ꯔꯤ꯫ ꯃꯇꯝ ꯑꯗꯨꯗ USꯀꯤ ꯄ꯭ꯔꯦꯁꯤꯗꯦꯟꯠ ꯍꯦꯔꯤ S ꯇ꯭ꯔꯨꯃꯦꯟ ꯑꯣꯏꯔꯝꯃꯤ꯫ ꯃꯍꯥꯛꯀꯤ ꯈꯪ ꯍꯩꯔꯕ ꯑꯦꯗꯚꯥꯏꯖꯔ ꯀꯌꯥꯒꯤ ꯃꯇꯨꯡ ꯏꯟꯅ ꯖꯄꯥꯟꯗ ꯑꯃꯦꯔꯤꯀꯥꯒꯤ ꯈꯣꯡ ꯂꯥꯟꯃꯤ ꯊꯥꯔꯕꯗꯤ ꯑꯃꯦꯔꯤꯀꯥꯟꯁꯤꯡꯗ ꯀꯥ ꯍꯦꯟꯅ ꯑꯁꯤ ꯑꯅꯥ ꯅꯪꯗꯨꯅ ꯃꯥꯡꯖꯒꯅꯤ꯫ ꯃꯇꯥꯡ ꯑꯁꯤꯗ ꯄ꯭ꯔꯦꯁꯤꯗꯦꯟꯠ ꯇ꯭ꯔꯨꯃꯦꯟꯅ ꯁꯤꯖꯤꯟꯅꯐꯝ ꯈꯪꯗꯅ ꯊꯝꯖꯤꯟꯈꯤꯕ ꯑꯦꯇꯣꯃꯤꯛ ꯈꯨꯠꯂꯥꯏ ꯑꯗꯨ ꯅꯤꯡꯁꯤꯡꯂꯛꯈꯤ꯫ ꯈꯨꯠꯂꯥꯏ ꯑꯗꯨ ꯁꯤꯖꯤꯟꯅꯔꯕꯗꯤ ꯖꯄꯥꯟꯅ ꯁꯣꯏꯗꯅ ꯁꯔꯦꯟꯗꯔ ꯇꯧꯗꯨꯅ ꯋꯥꯔꯜ ꯋꯥꯔ 2 ꯇꯦꯟꯁꯤꯜꯂꯕ ꯌꯥꯏ꯫ ꯁꯣꯚꯤꯌꯦꯠ ꯑꯃꯗꯤ ꯃꯥꯂꯦꯝ ꯄꯨꯝꯕꯅꯁꯨ ꯈ꯭ꯋꯥꯏꯗꯒꯤ ꯑꯅꯧꯕ ꯑꯃꯗꯤ ꯈ꯭ꯋꯥꯏꯗꯒꯤꯁꯨ ꯁꯥꯊꯤꯒꯗꯧꯔꯕ ꯇꯦꯛꯅꯣꯂꯣꯖꯤ ꯑꯁꯤꯕꯨꯁꯨ ꯈꯪꯖꯍꯧꯔꯒꯅꯤ꯫ ꯃꯇꯝ ꯑꯁꯤꯗ ꯖꯄꯥꯟꯒꯤ ꯍꯤꯔꯣꯁꯤꯃꯥ ꯑꯁꯤ ꯂꯥꯟꯃꯤꯁꯤꯡꯒꯤ ꯃꯔꯨꯑꯣꯏꯕ ꯀꯝꯃ꯭ꯌꯨꯅꯤꯀꯦꯁꯟ ꯁꯦꯟꯇꯔ, ꯁ꯭ꯇꯣꯔꯦꯖ ꯗꯤꯄꯣꯠ ꯑꯃꯗꯤ ꯂꯥꯟꯃꯤ ꯇ꯭ꯔꯨꯞꯁꯤꯡꯒꯤ ꯄꯨꯟꯐꯝ ꯑꯣꯏꯕ ꯃꯤ ꯆꯤꯟꯅ ꯇꯥꯕ ꯃꯐꯝ ꯑꯣꯏꯔꯝꯃꯤ꯫ ꯑꯥꯒꯁ 6, 1945ꯀꯤ ꯑꯌꯨꯛ 8ꯒ ꯃꯤꯅꯤꯠ 15 ꯆꯠꯄ ꯃꯇꯝꯅꯤ꯫ ꯑꯃꯦꯔꯤꯀꯥꯒꯤ B-29 bomber ꯑꯦꯅꯣꯂꯥ ꯒꯦꯒꯤ ꯄꯥꯏꯂꯠꯁꯤꯡꯅ ꯍꯩꯁꯤꯡꯅ ꯂꯤꯇꯜ ꯕꯣꯏ ꯃꯤꯡꯊꯣꯟꯕ ꯃꯥꯂꯦꯝꯒꯤ ꯑꯍꯥꯟꯕ ꯋꯥꯔ ꯇꯥꯏꯝ ꯑꯦꯇꯣꯃꯤꯛ ꯕꯣꯝ ꯍꯤꯔꯣꯁꯤꯃꯥꯗ ꯊꯥꯗꯔꯛꯈꯤ꯫ ꯃꯇꯝ ꯑꯗꯨꯗ ꯆꯍꯤ 14 ꯈꯛꯇ ꯉꯥꯏꯈꯤꯕꯤ ꯍꯥꯁꯤꯖꯨꯃꯦ ꯀꯧꯕꯤ ꯍꯤꯕꯥꯀꯨꯁꯥ ꯑꯃꯅ BBC ꯅ꯭ꯌꯨꯁꯇ ꯑꯁꯨꯝꯅ ꯐꯣꯡꯗꯣꯛꯈꯤ, "ꯑꯩꯍꯥꯛꯅ ꯊꯣꯡꯅꯥꯎ ꯃꯌꯥꯗ ꯂꯦꯞꯂꯤꯉꯩ ꯈꯪꯉꯥꯟ ꯉꯥꯟꯕ ꯌꯥꯝꯅ ꯆꯥꯎꯕ ꯃꯉꯥꯜ ꯑꯃ ꯎꯕ ꯐꯪꯈꯤ꯫ ꯅꯨꯃꯤꯠꯃꯛꯅ ꯏꯃꯥꯡꯗ ꯇꯥꯔꯛꯄꯒꯨꯝ ꯇꯧꯈꯤ꯫ ꯊꯪꯅꯕ ꯃꯤꯀꯨꯞꯇ ꯆꯨꯝꯊꯥꯡ ꯃꯆꯨ ꯆꯥꯏꯊꯣꯔꯛꯄꯒ ꯂꯣꯏꯅꯅ ꯕꯣꯝꯒꯤ ꯑꯍꯧꯕ ꯃꯈꯣꯜꯁꯨ ꯇꯥꯈꯤ꯫" ꯁꯣꯛꯂꯕ ꯍꯥꯁꯤꯖꯨꯃꯦꯅ ꯋꯥꯈꯜ ꯇꯥꯔꯛꯄꯗ ꯍꯥꯟꯅ ꯂꯩꯔꯝꯕ ꯌꯨꯝ ꯕꯤꯜꯗꯤꯡ ꯄꯨꯝꯅꯃꯛ ꯇꯥꯡꯒꯣꯏ ꯇꯥꯔꯝꯂꯦ꯫ ꯂꯝꯕꯤꯗ ꯍꯨꯏ, ꯍꯧꯗꯣꯡ, ꯎꯆꯦꯛ ꯀꯨꯔꯥꯛ ꯑꯃꯠꯇꯒꯤ ꯃꯃꯤ ꯐꯪꯈꯤꯗꯦ꯫ ꯃꯐꯝ ꯈꯨꯗꯤꯡꯗ ꯂꯦꯝꯍꯧꯕ ꯑꯔꯦꯝꯈꯥꯛ ꯑꯗꯨꯗ ꯆꯥꯛꯂꯤꯕ ꯃꯩ, ꯑꯁꯣꯛ ꯑꯄꯟ ꯅꯪꯂꯕ ꯃꯤꯑꯣꯏ ꯈꯔꯅ ꯃꯥꯏꯀꯩ ꯉꯥꯎꯅ ꯂꯩꯕ ꯑꯗꯨ ꯈꯛꯇꯅꯤ ꯊꯦꯡꯅꯈꯤꯕ꯫ ꯍꯤꯕꯥꯀꯨꯁꯥ ꯍꯥꯏꯔꯒꯗꯤ ꯑꯁꯤꯒꯨꯝꯕ ꯍꯤꯔꯣꯁꯤꯃꯥ ꯑꯃꯗꯤ ꯅꯥꯒꯥꯁꯥꯀꯤꯒꯤ ꯇꯝꯊꯤꯔꯕ ꯑꯦꯇꯣꯝ ꯕꯣꯝ ꯑꯦꯇꯦꯛ ꯊꯦꯡꯅꯔꯨꯕ ꯑꯃꯗꯤ ꯔꯦꯗꯤꯑꯣ ꯑꯦꯛꯇꯤꯚꯤꯇꯤ ꯑꯗꯨ ꯃꯥꯌꯣꯛꯅꯔꯨꯕ ꯃꯤꯑꯣꯏꯁꯤꯡ ꯑꯗꯨꯕꯨ ꯈꯪꯅꯒꯅꯤ꯫ ꯍꯤꯔꯣꯁꯤꯃꯥꯒꯤ ꯊꯧꯗꯣꯛ ꯑꯗꯨꯗ ꯊꯥꯗꯔꯛꯈꯤꯕ ꯌꯨꯔꯥꯅꯤꯌꯝ ꯕꯣꯝ ꯑꯗꯨ ꯇꯣꯟ 5, ꯍꯥꯏꯕꯗꯤ ꯀꯤꯂꯣ 4,400 ꯈꯔ ꯍꯦꯟꯕꯅꯤ꯫ ꯃꯁꯤꯅ ꯁ꯭ꯀ꯭ꯋꯥꯔ ꯃꯥꯏꯜꯁ 4ꯒꯤ ꯃꯅꯨꯡꯗ ꯂꯩꯈꯤꯕ ꯈꯨꯗꯤꯡꯃꯛꯄꯨ ꯇꯥꯡꯒꯣꯏ ꯇꯥꯍꯟꯈꯤ꯫ ꯃꯤꯑꯣꯏ ꯂꯥꯈ 3.5ꯃꯨꯛ ꯇꯥꯕ ꯃꯇꯝꯗꯨꯒꯤ ꯆꯥꯎꯈꯠꯂꯕ ꯍꯤꯔꯣꯁꯤꯃꯥ ꯁꯍꯔꯗ ꯈꯨꯗꯛꯀꯤ ꯗꯥꯏꯔꯦꯛ ꯑꯦꯐꯦꯛ ꯑꯣꯏꯅ ꯃꯤꯑꯣꯏ 80,000 ꯁꯤꯈꯤ ꯑꯃꯗꯤ ꯃꯤꯑꯣꯏ 35,000 ꯍꯦꯟꯅ ꯊꯤꯅ ꯁꯣꯛꯈꯤ꯫ ꯆꯍꯤ ꯑꯗꯨꯅ ꯂꯣꯏꯁꯤꯜꯂꯛꯄꯗ ꯑꯃꯨꯛꯁꯨ ꯑꯦꯇꯣꯝ ꯕꯣꯝ ꯑꯗꯨꯒꯤ ꯅꯥꯀꯣꯏꯅꯕ ꯑꯦꯐꯦꯛ ꯑꯃꯗꯤ ꯔꯦꯗꯤꯌꯦꯁꯟ ꯄꯣꯏꯖꯅꯤꯡꯅ ꯃꯔꯝ ꯑꯣꯏꯔꯒ ꯃꯤꯑꯣꯏ 60,000 ꯍꯦꯟꯅ ꯁꯤꯈꯤ꯫ ꯃꯊꯋꯥꯏ ꯍꯤꯡꯍꯧꯕ ꯍꯤꯕꯥꯀꯨꯁꯥ ꯀꯌꯥꯗ ꯆꯥꯗ 46ꯇꯤ ꯕ꯭ꯂꯗ ꯀꯦꯟꯁꯔ ꯅꯥꯈꯤ꯫ ꯆꯥꯗ 11ꯅ ꯇ꯭ꯌꯨꯃꯔ ꯑꯃꯗꯤ ꯑꯇꯩ ꯀꯌꯥꯅ ꯑꯇꯣꯞꯄ ꯃꯈꯜꯒꯤ ꯀꯦꯟꯁꯔ ꯅꯥꯕ, ꯖꯤꯟ ꯃ꯭ꯌꯨꯇꯦꯁꯟ ꯑꯣꯏꯕ ꯑꯃꯗꯤ ꯃꯤꯃꯥꯟꯅꯗꯕ ꯃꯑꯣꯡꯗ ꯃꯁꯥꯒꯤ ꯍꯛꯆꯥꯡꯒꯤ ꯑꯃꯗꯤ ꯋꯥꯈꯜꯒꯤ ꯐꯤꯕꯝ ꯑꯣꯏꯔꯛꯄ ꯀꯌꯥ ꯂꯩꯈꯤ꯫ ꯍꯤꯔꯣꯁꯤꯃꯥꯒꯤ ꯑꯁꯤ ꯑꯅꯥꯒꯤ ꯃꯁꯤꯡ ꯐꯥꯎꯕ ꯅꯤꯡꯊꯤꯅ ꯈꯪꯗꯣꯛꯄ ꯉꯝꯗ꯭ꯔꯤꯉꯩ ꯅꯨꯃꯤꯠ 3ꯅꯤ ꯂꯩꯔꯒ US bomber ꯑꯄꯥꯏꯕꯤꯁꯤꯡꯅ ꯖꯄꯥꯟꯒꯤ ꯀꯣꯀꯨꯔꯥꯗ ꯑꯅꯤꯁꯨꯕ ꯕꯣꯝ ꯊꯥꯗꯅꯕ ꯁꯦꯝ ꯁꯥꯈꯤ꯫ ꯑꯗꯨꯕꯨ ꯂꯩꯆꯤꯜ ꯊꯥꯕ ꯑꯃꯗꯤ ꯋꯦꯗꯔ ꯐꯤꯕꯝ ꯐꯠꯇꯕꯅ ꯄ꯭ꯂꯨꯇꯣꯅꯤꯌꯝ ꯕꯣꯝ ꯑꯗꯨ ꯍꯤꯔꯣꯁꯤꯃꯥꯗꯒꯤ ꯃꯥꯏꯜ 185 ꯈꯛꯇ ꯊꯥꯞꯅ ꯂꯩꯕ ꯅꯥꯒꯥꯁꯥꯀꯤꯗ ꯑꯌꯨꯛꯀꯤ ꯄꯨꯡ 11ꯒ ꯃꯤꯅꯤꯠ 2 ꯇꯥꯕ ꯃꯇꯝꯗ ꯊꯥꯗꯈꯤ꯫ ꯈꯨꯗꯛꯇ ꯃꯤꯑꯣꯏ 40,000 ꯁꯤꯈꯤ꯫ ꯀꯤꯂꯣ 4,670 ꯂꯨꯝꯕ ꯕꯣꯝ ꯑꯗꯨꯒꯤ ꯀꯣꯗ ꯅꯦꯝ ꯐꯦꯠ ꯕꯣꯏ ꯀꯧꯔꯝꯃꯤ꯫ ꯃꯇꯝ ꯑꯗꯨꯗ ꯅꯥꯒꯥꯁꯥꯀꯤ ꯖꯍꯥꯖ ꯁꯦꯝꯐꯝ ꯏꯟꯗꯁꯇ꯭ꯔꯤ ꯃꯔꯥꯡ ꯀꯥꯏꯅ ꯂꯩꯕ ꯆꯤꯡꯅ ꯀꯣꯏꯁꯤꯟꯕ ꯃꯐꯝ ꯑꯃꯅꯤ꯫ ꯐꯤꯠ 1650ꯗꯒꯤ ꯊꯥꯗꯔꯛꯄ ꯕꯣꯝ ꯑꯗꯨꯒꯤ ꯔꯤꯑꯦꯛꯁꯟ ꯑꯗꯨ ꯆꯤꯡꯁꯥꯡꯁꯤꯡꯗꯨꯅ ꯈꯥꯖꯤꯟꯈꯤꯕꯅ ꯍꯦꯟꯅ ꯊꯥꯞꯅ ꯆꯠꯊꯣꯛꯍꯟꯈꯤꯗ꯭ꯔꯕꯁꯨ, ꯃꯐꯝꯗꯨꯒꯤ ꯃꯅꯨꯡꯗ ꯂꯩꯕ ꯈꯨꯗꯤꯡꯃꯛꯇꯤ ꯃꯥꯡ ꯇꯥꯛꯈꯤ꯫ ꯃꯈꯥ ꯇꯥꯅ ꯑꯍꯨꯝꯁꯨꯕ ꯑꯦꯇꯣꯝ ꯕꯣꯝ ꯑꯃꯁꯨ ꯑꯥꯒꯁ 17 ꯅꯠꯇ꯭ꯔꯒ 18ꯗ ꯊꯥꯗꯔꯛꯂꯒꯅꯤ ꯍꯥꯏꯅ ꯖꯄꯥꯟꯗ ꯈꯪꯍꯜꯂꯛꯈꯤ꯫ ꯃꯍꯩ ꯑꯣꯏꯅ ꯃꯇꯝ ꯑꯗꯨꯒꯤ ꯖꯄꯥꯟꯒꯤ ꯅꯤꯡꯊꯧ ꯑꯦꯝꯄꯦꯔꯔ ꯍꯤꯔꯣꯍꯤꯇꯣꯅ ꯑꯥꯒꯁ 15ꯗ ꯁꯔꯦꯟꯗꯔ ꯇꯧꯈꯤ꯫ ꯃꯍꯥꯛꯅ ꯑꯦꯇꯣꯝ ꯕꯣꯝ ꯑꯅꯤꯗꯨꯕꯨ ꯑꯅꯧꯕ ꯑꯗꯨꯕꯨ ꯈ꯭ꯋꯥꯏꯗꯒꯤ ꯇꯝꯊꯤꯕ ꯈꯨꯠꯂꯥꯏ ꯍꯥꯏꯅ ꯐꯣꯡꯗꯣꯛꯈꯤ꯫ ꯉꯁꯤꯁꯨ ꯖꯄꯥꯟꯗ ꯅꯨꯃꯤꯠ ꯑꯁꯤꯕꯨ ꯋꯥꯔꯗ ꯂꯩꯈꯤꯗ꯭ꯔꯕꯁꯤꯡꯕꯨ ꯅꯤꯡꯁꯤꯡꯕ ꯑꯃꯗꯤ ꯁꯥꯟꯇꯤꯒꯤ ꯅꯨꯃꯤꯠ ꯍꯥꯏꯗꯨꯅ ꯄꯥꯡꯊꯣꯛꯂꯤ꯫ ꯑꯩꯈꯣꯏꯅ ꯄꯟꯖꯈꯤꯕ ꯂꯩꯈꯤꯗꯕꯁꯤꯡꯒꯤ ꯃꯁꯤꯡ ꯑꯁꯤ ꯆꯥꯎꯔꯥꯛꯄꯅꯤ꯫ ꯆꯞ ꯆꯥꯕ ꯃꯁꯤꯡ ꯈꯪꯕꯗꯤ ꯑꯣꯏꯊꯣꯛꯇꯦ, ꯃꯔꯝꯗꯤ ꯑꯦꯇꯣꯝ ꯕꯣꯝ ꯄꯣꯈꯥꯏꯕꯗ ꯃꯐꯝꯗꯨꯒꯤ ꯃꯥꯏꯜ ꯈꯔ ꯐꯥꯎꯕꯒꯤ ꯑꯀꯣꯏꯕ ꯃꯐꯝꯗ ꯂꯩꯔꯝꯕ ꯖꯤꯕ ꯈꯨꯗꯤꯡꯃꯛꯀꯤ ꯍꯛꯆꯥꯡ ꯇꯨꯝꯅ ꯃꯥꯡꯈꯤꯅꯤ ꯅꯠꯇ꯭ꯔꯒ ꯂꯧꯈꯠꯄ ꯌꯥꯗꯈꯩ ꯆꯥꯏꯊꯣꯛꯈꯤꯅꯤ꯫ 1945ꯀꯤ ꯑꯥꯒꯁ 6 ꯑꯃꯗꯤ 9ꯗ ꯊꯣꯛꯈꯤꯕ ꯊꯧꯗꯣꯛ ꯑꯁꯤ ꯖꯄꯥꯅꯤꯁꯁꯤꯡ ꯈꯛꯇꯒꯤ ꯅꯠꯇꯅ ꯃꯥꯂꯦꯝ ꯄꯨꯝꯕꯗ ꯇꯥꯔꯤꯕ ꯃꯤꯑꯣꯏꯁꯤꯡꯅ ꯀꯥꯎꯐꯗ꯭ꯔꯕ ꯊꯧꯗꯣꯛꯅꯤ꯫ ꯊꯧꯗꯣꯛ ꯑꯁꯤꯒꯤ ꯃꯇꯨꯡ ꯆꯍꯤ 7 USꯅ ꯖꯄꯥꯟꯗ ꯑꯣꯀꯨꯄꯦꯁꯟ ꯆꯠꯊꯈꯤ ꯑꯃꯗꯤ ꯃꯈꯣꯏꯒꯤ ꯀꯣꯟꯁꯇꯤꯇ꯭ꯌꯨꯁꯟ ꯁꯦꯝꯕꯤꯕꯗ ꯃꯇꯦꯡ ꯄꯥꯡꯗꯨꯅ ꯍꯤꯔꯝ ꯈꯨꯗꯤꯡꯃꯛꯇ ꯍꯣꯠꯅꯃꯤꯟꯅꯈꯤ꯫ ꯃꯇꯝꯒꯤ ꯃꯇꯨꯡ ꯏꯟꯅ ꯉꯁꯤꯗꯤ ꯖꯄꯥꯟ ꯑꯃꯗꯤ USꯀꯤ ꯃꯔꯤ ꯌꯥꯝꯅ ꯐꯖꯔꯦ꯫ USꯅ ꯑꯦꯁꯤꯌꯥꯒꯤ ꯃꯐꯝ ꯑꯃ ꯍꯦꯛꯇꯗ ꯃꯤꯂꯤꯇꯔꯤꯒꯤ ꯑꯣꯏꯕ ꯊꯕꯛ ꯆꯠꯊꯅꯤꯡꯕ ꯊꯣꯛꯂꯒꯗꯤ ꯖꯄꯥꯟꯗ ꯂꯩꯔꯤꯕ ꯃꯤꯂꯤꯇꯔꯤ ꯕꯦꯁꯁꯤꯡ ꯁꯤꯖꯤꯟꯅꯕ ꯌꯥꯒꯅꯤ꯫ ꯍꯥꯏꯗ꯭ꯔꯣꯖꯦꯟ ꯕꯣꯝ ꯌꯥꯎꯅ ꯃꯈꯜ ꯈꯨꯗꯤꯡꯃꯛꯀꯤ ꯈꯨꯠꯂꯥꯏ USꯅ ꯖꯄꯥꯟꯗ ꯄꯨꯁꯤꯜꯂꯛꯄ ꯌꯥꯒꯅꯤ ꯑꯃꯗꯤ ꯖꯄꯥꯟꯒꯤ ꯃꯅꯨꯡꯒꯤ ꯑꯣꯏꯕ ꯆꯌꯦꯠꯅꯕ ꯐꯤꯕꯝ ꯊꯣꯛꯂꯛꯄꯗ ꯃꯁꯥꯒꯤ ꯂꯥꯟꯃꯤ ꯁꯤꯖꯤꯟꯅꯗꯨꯅ USꯅ ꯖꯄꯥꯟꯒꯤ ꯃꯇꯦꯡ ꯄꯥꯡꯒꯅꯤ ꯍꯥꯏꯕꯒꯤ ꯌꯥꯅꯕ ꯂꯩ ꯍꯥꯏꯕꯒꯤ ꯔꯤꯄꯣꯔꯠꯁꯨ ꯂꯩꯈꯤ꯫ ꯔꯤꯂꯦꯁꯟ ꯑꯁꯤꯅꯁꯨ ꯖꯄꯥꯟ ꯑꯃꯗꯤ ꯃꯄꯥꯟ ꯂꯩꯕꯥꯛꯁꯤꯡꯒ ꯍꯦꯟꯅ ꯁꯝꯅꯕ ꯉꯝꯈꯤ ꯑꯃꯗꯤ ꯍꯤꯔꯣꯁꯤꯃꯥ ꯅꯥꯒꯥꯁꯥꯀꯤꯒꯤ ꯇꯝꯊꯤꯕ ꯊꯧꯗꯣꯛꯅ ꯃꯌꯥꯝꯒꯤ ꯊꯃꯣꯏꯗ ꯆꯨꯈꯤꯕ ꯄꯦꯟꯗꯕꯒꯤ ꯃꯃꯤꯕꯨ ꯇꯞꯅ ꯇꯞꯅ ꯆꯥꯝꯊꯣꯛꯄ ꯉꯝꯂꯛꯈꯤ꯫ ꯇꯥꯡꯒꯣꯏ ꯇꯥꯔꯨꯔꯕ, ꯃꯥꯏꯊꯤꯔꯨꯔꯕ ꯖꯄꯥꯟꯅ ꯉꯁꯤꯗꯤ ꯃꯌꯥꯝꯒꯤ ꯀꯜꯂꯛꯅꯐꯝ, ꯇꯝꯖꯅꯐꯝ ꯑꯣꯏꯔꯦ꯫ ꯂꯣꯏꯈꯤꯕꯇ ꯉꯥꯏꯔꯤꯕ ꯇꯣꯀꯤꯌꯣ ꯑꯣꯂꯦꯝꯄꯤꯛ 2020ꯒꯤ ꯌꯨꯝꯕꯨ ꯖꯄꯥꯟꯒꯤ ꯅꯤꯡꯊꯤꯔꯕ ꯑꯃꯗꯤ ꯍꯦꯟꯅ ꯊꯣꯏꯔꯕ ꯑꯁꯤꯟ ꯑꯔꯥꯡꯒꯤ ꯆꯥꯎꯈꯠꯂꯕ ꯃꯣꯗꯔꯟ ꯖꯄꯥꯟꯒꯤ ꯋꯥꯔꯤꯗꯤ ꯑꯅꯧꯕ ꯑꯦꯄꯤꯁꯣꯗ ꯑꯃꯗ ꯑꯣꯏꯅ ꯈꯨꯗꯣꯜ ꯇꯝꯖꯔꯒꯦ꯫ ꯆꯍꯤ 76 ꯃꯃꯥꯡꯗ ꯑꯥꯒꯁꯀꯤ ꯇꯥꯡ 6 ꯑꯃꯗꯤ 9 ꯑꯁꯤꯃꯛꯇꯗ ꯃꯤꯑꯣꯏꯕꯒꯤ ꯆꯥꯎꯈꯠꯂꯕ ꯇꯦꯛꯅꯣꯂꯣꯖꯤꯅ ꯊꯣꯛꯍꯟꯕ ꯉꯝꯕ ꯑꯃꯥꯡ ꯑꯇꯥ ꯑꯗꯨꯒꯤ ꯃꯃꯤ ꯃꯆꯦꯠ ꯑꯃ ꯃꯤꯑꯣꯏꯕ ꯈꯨꯟꯅꯥꯏꯅ ꯎꯕ ꯐꯪꯈꯤ꯫ ꯇꯝꯊꯤꯔꯕ ꯊꯧꯗꯣꯛ ꯑꯗꯨꯅ ꯋꯥꯔꯜ ꯋꯥꯔ 2ꯕꯨꯗꯤ ꯇꯦꯟꯁꯤꯟꯍꯟꯈꯤ, ꯑꯗꯨꯕꯨ ꯀꯣꯜ ꯋꯥꯔꯒꯤ ꯂꯝꯕꯤ ꯐꯥꯠꯈꯤ꯫ ꯀꯣꯜ ꯋꯥꯔꯒꯤ ꯃꯔꯨꯝꯗ ꯗꯁꯛ 7ꯃꯨꯛꯁꯤꯗ ꯂꯩꯕꯥꯛ ꯈꯨꯗꯤꯡꯃꯛꯅ ꯇꯦꯛꯅꯣꯂꯣꯖꯤꯒꯤ ꯃꯤꯡꯗ ꯁꯦꯝꯒꯠ ꯁꯥꯒꯠꯈ꯭ꯔꯕ ꯑꯃꯗꯤ ꯄꯩꯁꯤꯟꯗꯨꯅ ꯊꯝꯈ꯭ꯔꯕ ꯈꯨꯠꯂꯥꯏꯁꯤꯡ ꯑꯉꯛꯄ ꯐꯪꯅ ꯇꯝꯊꯤꯈ꯭ꯔꯦ꯫ ꯐꯥꯔꯁ ꯋꯥꯔꯜ ꯋꯥꯔ ꯆꯍꯤ 4 ꯆꯠꯊꯈꯤ, ꯁꯦꯀꯦꯟ ꯋꯥꯔꯜ ꯋꯥꯔ ꯆꯍꯤ 6 ꯆꯠꯊꯈꯤ꯫ ꯄꯩꯈꯠꯇꯨꯅ ꯊꯝꯂꯕ ꯇꯦꯛꯅꯣꯂꯣꯖꯤ ꯋꯥꯡꯂꯕ ꯉꯁꯤꯒꯤ ꯈꯨꯠꯂꯥꯏꯁꯤꯡꯁꯤꯒ ꯂꯣꯏꯅꯅ ꯊꯔꯗ ꯋꯥꯔꯜ ꯋꯥꯔ ꯊꯣꯛꯂꯛꯂꯕꯗꯤ ꯄ꯭ꯔꯤꯊꯤꯕꯤ ꯑꯁꯤ ꯇꯥꯡꯒꯣꯏ ꯇꯥꯕ ꯁꯣꯏꯗ꯭ꯔꯕꯅꯤ꯫ ꯍꯧꯈ꯭ꯔꯕ ꯀꯌꯥꯗꯒꯤ ꯄꯔꯥ ꯂꯧꯒꯗꯕꯅꯤ ꯍꯥꯏꯕꯁꯤ ꯃꯌꯥꯝꯅ ꯈꯪꯂꯤ, ꯑꯗꯨꯕꯨ ꯈꯨꯠꯂꯥꯏꯒꯤ ꯂꯝꯖꯦꯜꯁꯨ ꯂꯦꯞꯄꯗꯤ ꯂꯩꯇꯦ꯫ ꯍꯤꯔꯝꯁꯤꯗ ꯑꯗꯣꯝꯒꯤꯁꯨ ꯃꯣꯠ ꯐꯣꯡꯗꯣꯛꯄꯤꯌꯨ꯫ ꯚꯤꯗꯤꯑꯣ ꯐꯨꯜ ꯇꯥꯕꯤꯔꯤꯕꯁꯤꯡꯅ ꯄꯨꯛꯆꯦꯜ ꯈꯔ ꯆꯥꯎꯊꯣꯛꯄꯤꯗꯨꯅ ꯆꯦꯅꯦꯜ ꯑꯁꯤꯕꯨ ꯁꯕꯁꯀ꯭ꯔꯥꯏꯕꯁꯨ ꯇꯧꯁꯤꯟꯕꯤꯌꯨ꯫ ꯀꯣꯄꯤꯔꯥꯏꯠ ꯂꯩꯔꯕ ꯑꯩꯈꯣꯏꯒꯤ ꯚꯤꯗꯤꯑꯣꯕꯨ ꯗꯥꯎꯟꯂꯣꯗ ꯇꯧꯔꯒ ꯐꯦꯁꯕꯨꯛ ꯑꯃꯗꯤ ꯋꯥꯠꯁꯑꯦꯞꯇ ꯆꯥꯏꯊꯣꯛꯄ ꯑꯥꯏꯟꯅꯁꯨ ꯊꯤꯡꯏ, ꯃꯤꯑꯣꯏꯕꯒꯤ ꯂꯤꯆꯠꯁꯨ ꯅꯠꯇꯦ꯫ ꯃꯁꯤ ꯇꯧꯕꯤꯒꯅꯨ꯫ ꯏꯔꯩꯆꯥꯁꯤꯡꯅ ꯈꯪꯃꯤꯟꯅꯕꯗ ꯀꯥꯟꯅꯒꯗꯕ ꯚꯤꯗꯤꯑꯣꯁ ꯂꯦꯞꯇꯅ ꯄꯨꯖꯔꯛꯈꯤꯒꯦ꯫ ꯉꯁꯤꯒꯤꯗꯤ ꯃꯇꯥꯡ ꯑꯁꯤꯗ ꯇꯦꯟꯁꯤꯟꯖꯔꯦ꯫